ꯑꯥꯀꯥꯁꯕꯥꯅꯤ ꯏꯝꯐꯥꯜ, ꯉꯥꯉꯣꯝ ꯀꯤꯔꯟꯅ ꯄꯥꯎ ꯄꯥꯖꯔꯤ꯫ ꯑꯍꯥꯟꯕꯗ ꯃꯔꯨꯑꯣꯏꯕ ꯄꯥꯎ꯫ ꯗꯦꯡꯒꯤ ꯂꯥꯏꯅꯥ ꯁꯟꯗꯣꯛꯇ꯭ꯔꯤꯉꯩꯗ ꯆꯦꯛꯁꯤꯟ ꯊꯧꯔꯥꯡꯁꯤꯡ ꯂꯧꯈꯠꯇꯨꯅ ꯉꯥꯛꯊꯣꯛꯍꯧꯅꯕ ꯔꯥꯖ꯭ꯌꯄꯥꯜ ꯑꯖꯌ ꯀꯨꯃꯥꯔ ꯚꯜꯂꯥꯅ ꯑꯥꯄꯤꯜ ꯇꯧꯔꯤ꯫ ꯃꯨꯈ꯭ꯌ ꯃꯟꯇ꯭ꯔꯤ ꯌꯨꯝꯅꯥꯝ ꯈꯦꯝꯆꯥꯟꯅ ꯁꯚꯥꯄꯇꯤ ꯑꯣꯏꯗꯨꯅ ꯑꯦꯒ꯭ꯔꯤꯀꯜꯆꯔ ꯑꯃꯁꯨꯡ ꯍꯣꯔꯇꯤꯀꯜꯆꯔ ꯑꯦꯟ ꯁꯣꯏꯜ ꯀꯟꯖꯔꯚꯦꯁꯟ ꯗꯤꯄꯥꯔꯠꯃꯦꯟꯠꯁꯤꯡꯒꯤ ꯊꯕꯛ ꯊꯧꯔꯝꯁꯤꯡ ꯍꯟꯅ ꯌꯦꯡꯁꯤꯟꯈ꯭ꯔꯦ꯫ ꯑꯃꯁꯨꯡ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯍꯔꯤꯌꯥꯅꯥ, ꯄꯟꯖꯥꯕ ꯑꯃꯁꯨꯡ ꯆꯥꯟꯗꯤꯒꯔꯗ ꯄ꯭ꯔꯣꯖꯦꯛ ꯀꯌꯥ ꯁꯪꯒꯥꯈ꯭ꯔꯦ, ꯈꯔꯒꯤꯅ ꯎꯔꯦꯞ ꯎꯌꯨꯡ ꯇꯝꯈ꯭ꯔꯦ꯫ ꯔꯥꯖ꯭ꯌꯄꯥꯜ ꯑꯖꯌ ꯀꯨꯃꯥꯔ ꯚꯜꯂꯥꯅ ꯍꯥꯏꯔꯤ, ꯗꯦꯡꯒꯤ ꯂꯥꯏꯅꯥ ꯁꯟꯗꯣꯔꯛꯇ꯭ꯔꯤꯉꯩꯗ ꯆꯦꯛꯁꯤꯟ ꯊꯧꯔꯥꯡꯁꯤꯡ ꯂꯧꯈꯠꯇꯨꯅ ꯗꯦꯡꯒꯤ ꯂꯥꯏꯅꯥ ꯂꯩꯇꯕ ꯔꯥꯖ꯭ꯌ ꯑꯃ ꯑꯣꯏꯍꯜꯂꯁꯤ꯫ ꯔꯥꯖ꯭ꯌꯄꯥꯜꯅ ꯊꯥꯗꯣꯔꯛꯄ ꯋꯥꯔꯣꯜ ꯑꯃꯗ ꯍꯥꯏ, ꯗꯦꯡꯒꯤ ꯂꯥꯏꯅꯥ ꯑꯁꯤ ꯃꯇꯝ ꯆꯥꯅ ꯆꯦꯛꯁꯤꯟ ꯊꯧꯔꯥꯡꯁꯤꯡ ꯂꯧꯈꯠꯇꯨꯅ ꯉꯥꯛꯊꯣꯛꯄ ꯉꯝꯕ ꯂꯥꯏꯅꯥ ꯃꯈꯜ ꯑꯃꯅꯤ꯫ ꯃꯤꯀꯨꯞ ꯈꯔꯈꯛ ꯆꯦꯛꯁꯤꯟ ꯊꯧꯔꯥꯡ ꯂꯧꯍꯧꯕꯅ ꯄꯨꯟꯁꯤ ꯀꯌꯥ ꯀꯟꯕ ꯉꯝꯒꯗꯧꯔꯤꯕꯅꯤ꯫ ꯑꯇꯨꯡꯕ ꯏꯁꯤꯡꯁꯤꯡ ꯂꯩꯍꯜꯂꯣꯏꯁꯤ, ꯀꯥꯡ ꯆꯤꯛꯇꯅꯕ ꯆꯦꯛꯁꯤꯟ ꯊꯧꯔꯥꯡꯁꯤꯡ ꯂꯧꯈꯠꯁꯤ, ꯗꯦꯡꯒꯤ ꯃꯥꯟꯕ ꯆꯤꯡꯅꯕ ꯂꯥꯏꯑꯣꯡꯁꯤꯡ ꯊꯦꯡꯅꯕꯒ ꯃꯇꯝ ꯆꯥꯅ ꯂꯥꯌꯦꯡꯊꯣꯛꯁꯤ꯫ ꯑꯩꯈꯣꯏ ꯄꯨꯟꯅ ꯊꯧꯗꯥꯡ ꯂꯧꯃꯤꯟꯅꯗꯨꯅ ꯃꯅꯤꯄꯨꯔꯕꯨ ꯗꯦꯡꯒꯤ ꯂꯥꯏꯅꯥ ꯂꯩꯇꯕ ꯂꯝꯗꯝ ꯑꯃ ꯑꯣꯏꯍꯜꯂꯁꯤ ꯍꯥꯏꯅꯁꯨ ꯔꯥꯖ꯭ꯌꯄꯥꯜꯅ ꯑꯥꯄꯤꯜ ꯇꯧꯔꯤ꯫ ꯃꯨꯈ꯭ꯌ ꯃꯟꯇ꯭ꯔꯤ ꯌꯨꯝꯅꯥꯝ ꯈꯦꯝꯆꯥꯟꯅ ꯁꯚꯥꯄꯇꯤ ꯑꯣꯏꯗꯨꯅ ꯉꯔꯥꯡ ꯄꯥꯡꯊꯣꯛꯈꯤꯕ ꯑꯦꯒ꯭ꯔꯤꯀꯜꯆꯔ ꯑꯃꯗꯤ ꯍꯣꯔꯇꯤꯀꯜꯆꯔ ꯑꯦꯟ ꯁꯣꯏꯜ ꯀꯟꯖꯔꯚꯦꯁꯟ ꯗꯤꯄꯥꯔꯠꯃꯦꯟꯠꯁꯤꯡꯒꯤ ꯃꯀꯣꯛ ꯊꯣꯡꯕ ꯑꯣꯐꯤꯁꯤꯌꯦꯜꯁꯤꯡ ꯌꯥꯎꯕ ꯃꯤꯐꯝꯅ ꯗꯤꯄꯥꯔꯠꯃꯦꯟꯠ ꯑꯅꯤ ꯑꯁꯤꯒꯤ ꯊꯕꯛ ꯊꯧꯔꯝꯁꯤꯡ ꯍꯟꯅ ꯌꯦꯡꯁꯤꯟꯈ꯭ꯔꯦ꯫ ꯇꯨꯡꯗ ꯃꯨꯈ꯭ꯌ ꯃꯟꯇ꯭ꯔꯤꯅ ꯊꯥꯗꯣꯔꯛꯄ ꯋꯥꯔꯣꯜ ꯑꯃꯗ ꯍꯥꯏ, ꯃꯤꯐꯝ ꯑꯗꯨꯅ ꯗꯤꯄꯥꯔꯠꯃꯦꯟꯠꯁꯤꯡ ꯑꯁꯤꯒꯤ ꯃꯈꯥꯗ ꯄꯥꯏꯈꯠꯂꯤꯕ ꯇꯣꯉꯥꯟ ꯇꯣꯉꯥꯟꯕ ꯁ꯭ꯀꯤꯝꯁꯤꯡ, ꯗꯤꯄꯥꯔꯠꯃꯦꯟꯠꯁꯤꯡ ꯑꯁꯤꯒꯤ ꯑꯦꯆꯤꯚꯃꯦꯟꯠꯁꯤꯡ ꯑꯃꯁꯨꯡ ꯊꯦꯡꯅꯔꯤꯕ ꯁꯤꯡꯅꯕꯁꯤꯡꯒꯤ ꯃꯇꯥꯡꯗ ꯀꯨꯞꯅ ꯈꯟꯅ ꯅꯩꯅꯈꯤ꯫ ꯃꯤꯐꯝ ꯑꯗꯨꯅ ꯀꯦꯟꯗ꯭ꯔ ꯁꯔꯀꯥꯔꯒꯤ ꯃꯈꯥꯗ ꯄꯥꯏꯈꯠꯂꯤꯕ ꯇꯣꯉꯥꯟ ꯇꯣꯉꯥꯟꯕ ꯁ꯭ꯀꯤꯝꯁꯤꯡ, ꯁ꯭ꯇꯦꯠ ꯄ꯭ꯂꯥꯟꯒꯤ ꯁ꯭ꯀꯤꯝꯁꯤꯡ, ꯁꯦꯟꯇ꯭ꯔꯦꯜ ꯁꯦꯛꯇꯔ ꯁ꯭ꯀꯤꯝꯁꯤꯡ, NEC ꯄ꯭ꯔꯣꯒ꯭ꯔꯥꯝꯁꯤꯡ ꯑꯃꯁꯨꯡ ꯑꯇꯩ ꯃꯔꯨꯑꯣꯏꯕ ꯊꯧꯁꯤꯜ ꯊꯧꯔꯥꯡ ꯀꯌꯥꯒꯤ ꯃꯇꯥꯡꯗꯁꯨ ꯈꯟꯅꯈꯤ꯫ ꯃꯨꯈ꯭ꯌ ꯃꯟꯇ꯭ꯔꯤꯅ ꯍꯥꯏ, ꯑꯦꯒ꯭ꯔꯤꯀꯜꯆꯔ ꯑꯃꯁꯨꯡ ꯍꯣꯔꯇꯤꯀꯜꯆꯔ ꯁꯦꯛꯇꯔꯕꯨ ꯍꯦꯟꯅ ꯃꯄꯥꯡꯒꯜ ꯀꯟꯈꯠꯍꯟꯗꯨꯅ ꯃꯅꯤꯄꯨꯔꯒꯤ ꯂꯧꯃꯤ ꯃꯤꯌꯥꯝꯕꯨ ꯍꯦꯟꯅ ꯅꯨꯡꯉꯥꯏ ꯌꯥꯏꯐꯕ ꯑꯣꯏꯍꯟꯅꯕ ꯑꯆꯦꯠꯄ ꯐꯤꯔꯦꯞ ꯑꯃꯒ ꯂꯣꯏꯅꯅ ꯁꯔꯀꯥꯔꯅ ꯀꯟꯅ ꯍꯣꯠꯅꯔꯤ꯫ ꯁꯦꯀ꯭ꯌꯨꯔꯤꯇꯤ ꯐꯣꯔꯁꯅ ꯆꯤꯡꯅꯕ ꯃꯐꯝꯁꯤꯡꯗ ꯑꯦꯔꯤꯌꯥ ꯗꯣꯃꯤꯅꯦꯁꯟ ꯑꯃꯁꯨꯡ ꯑꯣꯄꯔꯦꯁꯟ ꯆꯠꯊꯕ ꯂꯦꯞꯇ꯭ꯔꯤ꯫ ꯃꯅꯤꯄꯨꯔ ꯄꯨꯂꯤꯁ ꯀꯟꯇ꯭ꯔꯣꯜ ꯔꯨꯝꯒꯤ ꯄꯥꯎꯅ ꯍꯥꯏ, ꯕꯤꯁꯅꯨꯄꯨꯔ ꯖꯤꯂꯥꯒꯤ ꯅꯤꯡꯊꯧꯈꯣꯡ ꯂꯣꯛꯇꯥꯛ ꯄ꯭ꯔꯣꯖꯦꯛ ꯑꯦꯔꯤꯌꯥꯗꯒꯤ ꯁꯦꯀ꯭ꯌꯨꯔꯤꯇꯤ ꯐꯣꯔꯁꯅ ꯃꯅꯤꯄꯨꯔ ꯄꯤꯄꯜꯁ ꯗꯤꯐꯦꯟꯁ ꯐꯣꯔꯁ, MPDFꯀꯤ ꯃꯤꯑꯣꯏ ꯑꯃ ꯐꯥꯔꯦ꯫ ꯃꯉꯣꯟꯗꯒꯤ ꯃꯦꯒꯥꯖꯤꯟ ꯌꯥꯎꯕ .32ꯒꯤ ꯄꯤꯁꯇꯣꯜ ꯑꯃ, ꯃꯔꯨ ꯃꯉꯥ ꯑꯃꯁꯨꯡ ꯁꯦꯜ ꯑꯣꯏꯅ ꯂꯨꯄꯥ ꯂꯥꯈ 1 ꯐꯥꯒꯠꯂꯦ꯫ ꯊꯧꯕꯥꯜ ꯖꯤꯂꯥꯒꯤ ꯊꯧꯕꯥꯜ ꯍꯥꯎꯈꯥ ꯑꯦꯔꯤꯌꯥꯗꯒꯤ ꯉꯔꯥꯡ ꯁꯦꯀ꯭ꯌꯨꯔꯤꯇꯤ ꯐꯣꯔꯁꯅ ꯁꯣꯔꯦꯄꯥꯒꯤ ꯃꯤꯑꯣꯏ ꯑꯃ ꯐꯥꯔꯦ꯫ ꯖꯤꯔꯤꯕꯥꯝꯒꯤ ꯂꯝꯈꯥꯏ ꯕꯖꯥꯔ ꯑꯦꯔꯤꯌꯥꯗꯒꯤꯅ ꯃꯅꯤꯄꯨꯔ ꯄꯨꯂꯤꯁꯅ ꯉꯔꯥꯡ ꯒꯟꯖꯥ ꯀꯤꯂꯣꯒ꯭ꯔꯥꯝ 56, ꯒ꯭ꯔꯥꯝ 800 ꯃꯤꯑꯣꯏ ꯑꯃꯗꯒꯤ ꯐꯥꯔꯦ꯫ ꯃꯤꯑꯣꯏ ꯑꯗꯨ ꯂꯈꯤꯄꯨꯔ ꯆꯤꯡꯈꯥ ꯋꯥꯔꯗ ꯅꯝꯕꯔ 9ꯗꯒꯤꯅꯤ ꯍꯥꯏꯔꯤ꯫ ꯑꯃꯔꯣꯝꯗ ꯊꯧꯕꯥꯜ ꯖꯤꯂꯥꯒꯤ ꯂꯤꯂꯣꯡ ꯂꯩꯍꯥꯎꯈꯣꯡ ꯂꯩꯅꯨꯡ ꯍꯣꯇꯦꯜ ꯃꯅꯤꯡꯗ ꯂꯩꯕ ꯃꯤꯑꯣꯏ ꯑꯃꯒꯤ ꯌꯨꯝꯗꯒꯤ ꯀꯣꯗꯦꯟ ꯀꯐ ꯁꯤꯔꯞ, N10 tablet ꯑꯃꯁꯨꯡ ꯇ꯭ꯔꯣꯄꯥꯁ ꯄ꯭ꯂꯁ ꯀꯦꯞꯁꯨꯜꯁꯤꯡꯁꯨ ꯐꯥꯒꯠꯂꯦ ꯍꯥꯏꯔꯤ꯫ ꯊꯥꯏꯂꯦꯟꯒꯤ ꯕꯦꯡꯀꯣꯛꯇ ꯄꯥꯡꯊꯣꯛꯄ 12ꯁꯨꯕ ꯑꯦꯁꯤꯌꯟ ꯑꯦꯖ ꯒ꯭ꯔꯨꯞ ꯁ꯭ꯋꯤꯃꯤꯡ ꯆꯦꯝꯄꯤꯌꯟꯁꯤꯞꯇ ꯃꯅꯤꯄꯨꯔꯒꯤ ꯂꯥꯏꯇꯣꯟꯖꯝ ꯂꯟꯆꯦꯟꯕꯅ ꯃꯦꯟꯁ 100 ꯃꯤꯇꯔ ꯕꯇꯔꯐ꯭ꯂꯥꯏ 101, 102 ꯀꯦꯇꯦꯒꯣꯔꯤꯗ ꯁꯟꯖꯪꯒꯤ ꯇꯀꯃꯥꯟ ꯂꯧꯔꯛꯄꯗ ꯃꯨꯈ꯭ꯌ ꯃꯟꯇ꯭ꯔꯤ ꯌꯨꯝꯅꯥꯝ ꯈꯦꯝꯆꯥꯟꯅ ꯅꯨꯡꯉꯥꯏꯕ ꯐꯣꯡꯗꯣꯛꯈ꯭ꯔꯦ꯫ ꯃꯨꯈ꯭ꯌ ꯃꯟꯇ꯭ꯔꯤꯅ ꯊꯥꯗꯣꯔꯛꯄ ꯋꯥꯔꯣꯜ ꯑꯃꯗ ꯍꯥꯏ, ꯂꯥꯏꯇꯣꯟꯖꯝ ꯂꯟꯆꯦꯟꯕꯒꯤ ꯍꯣꯠꯅꯕ ꯀꯟꯕ ꯑꯃꯁꯨꯡ ꯏꯔꯣꯏꯕꯒꯤ ꯂꯝꯗ ꯊꯣꯏꯗꯣꯛ ꯍꯦꯟꯗꯣꯛꯄ ꯍꯩꯁꯤꯡꯕꯁꯤꯡꯅ ꯄꯨꯔꯛꯄ ꯃꯍꯥꯛꯀꯤ ꯃꯥꯏ ꯄꯥꯛꯄ ꯑꯁꯤꯅ ꯃꯅꯤꯄꯨꯔ ꯑꯃꯁꯨꯡ ꯂꯩꯕꯥꯛ ꯑꯁꯤꯕꯨ ꯆꯥꯎꯊꯣꯛꯆꯕ ꯐꯪꯍꯜꯂꯦ꯫ ꯃꯍꯥꯛꯀꯤ ꯃꯥꯏ ꯄꯥꯛꯄ ꯑꯁꯤꯅ ꯔꯥꯖ꯭ꯌ ꯑꯁꯤꯒꯤ ꯍꯧꯔꯛꯂꯤꯕ ꯁ꯭ꯋꯤꯃꯔꯁꯤꯡꯗ ꯆꯥꯎꯅ ꯏꯊꯤꯜ ꯄꯤꯔꯒꯅꯤ꯫ ꯃꯈꯥ ꯇꯥꯅ ꯀꯟꯅ ꯍꯣꯠꯅꯗꯨꯅ ꯍꯦꯟꯅ ꯆꯥꯎꯕ ꯃꯤꯡꯆꯠꯁꯤꯡ ꯄꯨꯔꯛꯄ ꯉꯝꯕ ꯑꯣꯏꯔꯁꯅꯨ ꯍꯥꯏꯅꯁꯨ ꯃꯨꯈ꯭ꯌ ꯃꯟꯇ꯭ꯔꯤꯅ ꯐꯣꯡꯗꯣꯛꯂꯤ꯫ ꯖꯣꯔꯗꯥꯟꯒꯤ ꯑꯃꯥꯟꯗ ꯄꯥꯡꯊꯣꯛꯄ ꯑꯦꯁꯤꯌꯟ ꯀꯦꯗꯦꯠ ꯖꯨꯗꯣ ꯆꯦꯝꯄꯤꯌꯟꯁꯤꯞꯇ ꯃꯅꯤꯄꯨꯔꯒꯤ ꯖꯦꯅꯤ ꯆꯅꯝꯕꯝꯅ ꯀꯤꯂꯣꯒ꯭ꯔꯥꯝ 57ꯀꯤ ꯀꯥꯡꯂꯨꯞꯇ ꯁꯦꯡꯖꯦꯡꯒꯤ ꯇꯀꯃꯥꯟ ꯐꯪꯂꯛꯂꯦ꯫ ꯃꯍꯥꯛ ꯃꯌꯥꯡ ꯏꯝꯐꯥꯜ ꯊꯥꯅꯥ ꯃꯅꯤꯡ ꯈꯨꯅꯧꯗꯒꯤꯅꯤ꯫ ꯇꯥꯕꯤꯔꯤꯕ ꯄꯥꯎ ꯑꯁꯤ ꯑꯥꯀꯥꯁꯕꯥꯅꯤ ꯏꯝꯐꯥꯜꯗꯒꯤꯅꯤ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯉꯔꯥꯡ ꯍꯔꯤꯌꯥꯅꯥ, ꯄꯟꯖꯥꯕ ꯑꯃꯁꯨꯡ ꯆꯥꯟꯗꯤꯒꯔꯗ ꯂꯨꯄꯥ ꯀꯣꯇꯤ 25,000 ꯔꯣꯝ ꯆꯪꯅ ꯄꯥꯏꯈꯠꯄ ꯇꯣꯉꯥꯟ ꯇꯣꯉꯥꯟꯕ ꯄ꯭ꯔꯣꯖꯦꯛ ꯀꯌꯥ ꯁꯪꯒꯥꯈ꯭ꯔꯦ, ꯈꯔꯒꯤꯅ ꯎꯌꯦꯞ ꯎꯌꯨꯡ ꯇꯝꯈ꯭ꯔꯦ꯫ ꯖꯂꯟꯙꯔꯗ ꯄꯥꯡꯊꯣꯛꯄ ꯊꯧꯔꯝꯗ ꯋꯥ ꯉꯥꯡꯂꯗꯨꯅ ꯄ꯭ꯔꯙꯥꯟ ꯃꯟꯇ꯭ꯔꯤꯅ ꯍꯥꯏ, ꯀꯦꯟꯗ꯭ꯔꯗ ꯁꯥꯁꯟ ꯇꯧꯔꯤꯕ NDA ꯁꯔꯀꯥꯔꯅ ꯃꯤꯌꯥꯝꯒꯤ ꯄꯨꯟꯁꯤ ꯃꯍꯤꯡꯕꯨ ꯍꯦꯟꯅ ꯂꯥꯏꯊꯣꯛꯅ ꯍꯤꯡꯍꯟꯅꯕ ꯑꯃꯁꯨꯡ ꯑꯅꯧꯕ ꯃꯇꯝꯒꯤ ꯈꯨꯗꯣꯡꯆꯥꯕ ꯀꯌꯥ ꯐꯪꯍꯟꯗꯨꯅ ꯅꯨꯡꯉꯥꯏ ꯌꯥꯏꯐꯅ ꯂꯩꯍꯟꯅꯕ ꯂꯦꯞꯇꯅ ꯍꯣꯠꯅꯔꯤ꯫ ꯑꯁꯤꯒꯨꯝꯕ ꯈꯣꯡꯊꯥꯡꯁꯤꯡ ꯑꯁꯤꯅ ꯂꯩꯕꯥꯛ ꯑꯁꯤꯒꯤ ꯂꯥꯏꯔꯕ ꯑꯃꯗꯤ ꯃꯌꯥꯏ ꯑꯣꯏꯔꯞ ꯇꯧꯕ ꯊꯥꯛꯀꯤ ꯃꯤꯌꯥꯝꯒꯤ ꯄꯨꯟꯁꯤ ꯃꯍꯤꯡꯗ ꯈ꯭ꯋꯥꯏꯗꯒꯤ ꯐꯕ ꯈꯨꯗꯣꯡꯆꯥꯕꯁꯤꯡ ꯐꯪꯍꯜꯂꯤ꯫ ꯅꯥꯒꯔꯤꯛ ꯗꯦꯕꯣ ꯚꯕ ꯍꯥꯏꯕ ꯋꯥꯈꯜꯂꯣꯟꯒꯤ ꯃꯈꯥꯗ ꯁꯔꯀꯥꯔ ꯑꯁꯤꯅ ꯀꯟꯅ ꯍꯣꯠꯅꯕꯗꯒꯤ ꯑꯁꯤꯒꯨꯝꯕ ꯐꯤꯕꯝꯁꯤꯡ ꯑꯣꯏꯔꯛꯄ ꯉꯝꯂꯤꯕꯅꯤ, ꯄ꯭ꯔꯙꯥꯟ ꯃꯟꯇ꯭ꯔꯤꯅ ꯍꯥꯏ꯫ केंद्र की भाजपा सरकार की भी प्राथमिकता है भारत के हर नागरिक की सेवा, भारत के हर नागरिक का जीवन आसान बनाना और उसे आगे बढ़ने के लिए नए नए अवसर उपलब्ध कराना। और इसलिए हम नागरिक देवो भव इस मंत्र पर चल रहे हैं। गरीब हो, मिडिल क्लास हो, ऐसे हर परिवार को बेस्ट से बेस्ट सुविधा मिले, ये हमारा प्रयास है। और नागरिक देवो भव का ये भाव हमारे काम में दिखता है। ꯀꯦꯟꯗ꯭ꯔꯒꯤ ꯃꯄꯥꯟ ꯊꯧꯔꯝ ꯃꯟꯇ꯭ꯔꯥꯂꯣꯏꯅ ꯍꯥꯏꯔꯤ, ꯃꯨꯝꯕꯥꯏ ꯑꯍꯃꯦꯗꯕꯥꯗ ꯍꯥꯏ ꯁ꯭ꯄꯤꯗ ꯔꯦꯜ ꯄ꯭ꯔꯣꯖꯦꯛꯀꯤ ꯃꯇꯥꯡꯗ ꯚꯥꯔꯠ ꯑꯃꯁꯨꯡ ꯖꯄꯥꯟꯒꯤ ꯃꯔꯛꯇ ꯄꯥꯎ ꯐꯥꯎꯅꯗꯨꯅ ꯄ꯭ꯔꯣꯖꯦꯛ ꯑꯁꯤ ꯃꯥꯏ ꯄꯥꯛꯅ ꯄꯥꯏꯈꯠꯅꯕ ꯂꯦꯞꯇꯅ ꯍꯣꯠꯅꯔꯤ꯫ ꯃꯄꯥꯟ ꯊꯧꯔꯝ ꯃꯟꯇ꯭ꯔꯥꯂꯣꯏꯒꯤ ꯃꯆꯤꯟ ꯆꯠꯄ ꯃꯤꯁꯛ ꯔꯟꯙꯤꯔ ꯖꯩꯁꯋꯥꯜꯅ ꯍꯥꯏ, ꯖꯄꯥꯟꯅ E20 rail ꯒꯥꯔꯤꯁꯤꯡ ꯀꯨꯝꯖꯥ 2030ꯒꯤ ꯑꯉꯟꯕ ꯁꯔꯨꯛꯇ ꯄꯤꯔꯛꯀꯅꯤ꯫ ꯃꯁꯤꯒꯤꯗꯃꯛ ꯔꯦꯜ ꯒꯥꯔꯤꯁꯤꯡ ꯑꯗꯨ ꯁꯦꯝ ꯁꯥꯕꯒꯤ ꯊꯕꯛ ꯀꯟꯅ ꯆꯠꯊꯔꯤ꯫ ꯍꯥꯏ ꯁ꯭ꯄꯤꯗ ꯔꯦꯜ ꯄ꯭ꯔꯣꯖꯦꯛ ꯁꯦꯝꯒꯠ ꯁꯥꯒꯠꯄꯒꯤ ꯊꯕꯛꯁꯨ ꯈꯣꯡꯖꯦꯜ ꯌꯥꯡꯅ ꯆꯪꯁꯤꯜꯂꯤ꯫ ꯄ꯭ꯔꯣꯖꯦꯛ ꯑꯁꯤꯒꯤ ꯑꯍꯥꯟꯕ ꯁꯦꯛꯁꯟ ꯃꯊꯪ ꯆꯍꯤ ꯐꯥꯎꯕꯒꯤ ꯃꯅꯨꯡꯗ ꯁꯤꯖꯤꯟꯅꯕ ꯍꯧꯕ ꯌꯥꯔꯒꯅꯤ꯫ ꯀꯦꯟꯗ꯭ꯔꯒꯤ ꯍꯦꯜꯊ ꯑꯦꯟ ꯐꯦꯃꯤꯂꯤ ꯋꯦꯜꯐꯤꯌꯔ ꯔꯥꯖ꯭ꯌ ꯃꯟꯇ꯭ꯔꯤ ꯄ꯭ꯔꯇꯥꯞ ꯔꯥꯎ ꯌꯥꯗꯕꯅ ꯍꯥꯏꯔꯤ, ꯑꯌꯨꯁꯃꯥꯟ ꯚꯥꯔꯠ ꯄ꯭ꯔꯙꯥꯟ ꯃꯟꯇ꯭ꯔꯤ ꯖꯟ ꯑꯥꯔꯣꯒ꯭ꯌ ꯌꯣꯖꯅꯥꯒꯤ ꯃꯈꯥꯗ ꯂꯩꯕꯥꯛ ꯑꯁꯤꯒꯤ ꯃꯤꯌꯥꯝꯗ ꯂꯨꯄꯥ ꯀꯣꯇꯤ 1,90,000 ꯔꯣꯝꯒꯤ ꯆꯥꯡꯗ ꯁꯦꯜ ꯇꯤꯡꯗꯅ ꯂꯥꯌꯦꯡꯕꯒꯤ ꯈꯨꯗꯣꯡꯆꯥꯕ ꯄꯤꯈ꯭ꯔꯦ꯫ ꯁ꯭ꯀꯤꯝ ꯑꯁꯤ ꯆꯠꯅꯕꯒꯤ ꯃꯇꯥꯡꯗ ꯄꯥꯡꯊꯣꯛꯈꯤꯕ ꯍꯟꯅ ꯌꯦꯡꯁꯤꯟꯕꯒꯤ ꯃꯤꯐꯝꯗ ꯋꯥ ꯉꯥꯡꯂꯗꯨꯅ ꯃꯟꯇ꯭ꯔꯤꯅ ꯍꯥꯏ, ꯑꯌꯨꯁꯃꯥꯟ ꯚꯥꯔꯠ ꯗꯤꯖꯤꯇꯦꯜ ꯃꯤꯁꯟꯒꯤ ꯃꯈꯥꯗ ꯃꯤꯑꯣꯏ ꯀꯣꯇꯤ 94 ꯍꯦꯟꯕꯅ ꯑꯥꯚꯥ ꯅꯝꯕꯔ ꯆꯟꯕ ꯉꯝꯂꯦ꯫ ꯃꯁꯤꯅ ꯑꯅꯥ ꯂꯥꯌꯦꯡꯒ ꯃꯔꯤ ꯂꯩꯅꯕ ꯔꯦꯀꯣꯔꯗ ꯀꯣꯇꯤ 100ꯔꯣꯝ ꯁꯝꯅꯍꯟꯕ ꯉꯝꯂꯦ꯫ ꯔꯥꯁꯇ꯭ꯔꯄꯇꯤ ꯗ꯭ꯔꯧꯄꯗꯤ ꯃꯨꯔꯃꯨ ꯂꯩꯕꯥꯛ ꯑꯍꯨꯝ, ꯃꯣꯜꯗꯣꯚꯥ, ꯅꯣꯔꯊ ꯃꯦꯀꯦꯗꯣꯅꯤꯌꯥ ꯑꯃꯁꯨꯡ ꯔꯣꯃꯥꯅꯤꯌꯥ ꯈꯣꯡꯆꯠꯀꯤꯗꯃꯛ ꯍꯌꯦꯡꯗꯒꯤ ꯈꯣꯡꯁꯥꯜꯂꯒꯅꯤ꯫ ꯃꯄꯥꯟ ꯊꯧꯔꯝ ꯃꯟꯇ꯭ꯔꯥꯂꯣꯏꯒꯤ ꯁꯦꯀ꯭ꯔꯦꯇꯔꯤ ꯋꯦꯁ ꯁꯤꯕꯤ ꯖꯣꯔꯖꯅ ꯅ꯭ꯌꯨ ꯗꯦꯜꯂꯤꯗ ꯄꯥꯎꯃꯤꯁꯤꯡꯗ ꯍꯥꯏ, ꯔꯥꯁꯇ꯭ꯔꯄꯇꯤꯒꯤ ꯈꯣꯡꯆꯠ ꯑꯁꯤ ꯂꯩꯕꯥꯛꯁꯤꯡ ꯑꯁꯤꯒꯤ ꯂꯨꯆꯤꯡꯕꯁꯤꯡꯅ ꯕꯥꯔꯇꯣꯟ ꯇꯧꯔꯛꯄꯗꯒꯤ ꯆꯠꯄꯅꯤ꯫ ꯃꯍꯥꯛꯅ ꯍꯥꯏ, ꯔꯤꯄꯕ꯭ꯂꯤꯛ ꯑꯣꯐ ꯃꯣꯜꯗꯣꯚꯥ ꯑꯃꯁꯨꯡ ꯅꯣꯔꯊ ꯃꯦꯀꯦꯗꯣꯅꯤꯌꯥꯗ ꯚꯥꯔꯠꯀꯤ ꯔꯥꯁꯇ꯭ꯔꯄꯇꯤ ꯑꯃꯅ ꯆꯠꯄ ꯑꯁꯤ ꯍꯟꯗꯛꯀꯤ ꯑꯁꯤꯅ ꯑꯍꯥꯟꯕ ꯈꯣꯡꯆꯠ ꯑꯣꯏꯔꯒꯅꯤ꯫ ꯉꯁꯤ ꯐꯣꯡꯕ ꯄꯥꯎꯆꯦꯁꯤꯡꯒꯤ ꯃꯔꯨꯑꯣꯏꯕ ꯄꯥꯎꯁꯤꯡꯒꯤꯗꯃꯛ ꯍꯧꯖꯤꯛ ꯋꯥꯍꯦꯡꯕꯝ ꯁꯥꯂꯤꯅꯤ ꯂꯩꯔꯦ꯫ ꯁꯥꯂꯤꯅꯤ꯫ ꯊꯥꯒꯠꯆꯔꯤ ꯀꯤꯔꯟ꯫ ꯃꯅꯤꯄꯨꯔꯒꯤ ꯄ꯭ꯔꯥꯏꯚꯦꯠ ꯍꯣꯁꯄꯤꯇꯥꯜꯁꯤꯡꯗ ꯍꯦꯜꯊ ꯀꯥꯔꯗꯁꯤꯡ ꯆꯠꯅꯔꯣꯏꯗꯧꯔꯤ ꯍꯥꯏꯕ ꯄꯥꯎꯅ ꯁꯉꯥꯏ ꯑꯦꯛꯁꯄ꯭ꯔꯦꯁ ꯃꯅꯤꯄꯨꯔꯤ ꯑꯦꯗꯤꯁꯟꯒꯤ ꯑꯍꯥꯟꯕ ꯍꯦꯗꯂꯥꯏꯟ ꯑꯣꯏꯅ ꯐꯣꯡꯂꯤ꯫ ꯖꯦꯟꯗꯔꯒꯤ ꯃꯇꯥꯡꯗ ꯑꯈꯟꯅꯕ ꯇ꯭ꯔꯦꯅꯤꯡ ꯄꯤꯔꯒ ꯀꯣꯕ꯭ꯔꯥ ꯕꯇꯥꯂꯤꯌꯟ ꯑꯅꯤ ꯃꯅꯤꯄꯨꯔꯗ ꯊꯥꯖꯤꯜꯂꯛꯈ꯭ꯔꯦ ꯍꯥꯏꯕ ꯄꯥꯎꯅ ꯅꯍꯥꯔꯣꯜꯒꯤ ꯊꯧꯗꯥꯡꯒꯤ ꯑꯍꯥꯟꯕ ꯍꯦꯗꯂꯥꯏꯟ ꯑꯣꯏꯔꯤ꯫ ꯑꯦꯝꯕꯨꯁ ꯆꯠꯊꯈ꯭ꯔꯕ ꯃꯇꯨꯡꯗ ꯔꯥꯖ꯭ꯌ ꯑꯁꯤꯗ CRPFꯅ ꯉꯥꯛꯁꯦꯜꯒꯤ ꯊꯕꯛ ꯀꯟꯈꯠꯈꯤꯕꯒꯤ ꯄꯥꯎꯅ ꯗ ꯄꯤꯄꯜꯁ ꯀ꯭ꯔꯣꯅꯤꯀꯜꯒꯤ ꯑꯍꯥꯟꯕ ꯍꯦꯗꯂꯥꯏꯟ ꯇꯧꯔꯤ꯫ ꯃꯅꯤꯄꯨꯔꯗ ꯁꯦꯟꯇ꯭ꯔꯦꯜ ꯑꯥꯔꯝ ꯄꯨꯂꯤꯁ ꯐꯣꯔꯁ ꯈ꯭ꯋꯥꯏꯗꯒꯤ ꯃꯁꯤꯡ ꯌꯥꯝꯅ ꯗꯤꯄ꯭ꯂꯣꯏ ꯇꯧꯕ ꯁ꯭ꯇꯦꯠ ꯑꯣꯏꯔꯦ꯫ ꯃꯅꯤꯄꯨꯔꯗ ꯂꯩꯔꯤꯕ ꯀꯣꯕ꯭ꯔꯥ ꯀꯃꯥꯟꯗꯣ 2000ꯔꯣꯝ ꯌꯥꯎꯅ CRPF ꯄꯔꯁꯣꯅꯦꯜꯁꯤꯡ 22,000ꯗ ꯕꯨꯂꯦꯠ ꯄ꯭ꯔꯨꯐ ꯒꯥꯔꯤ ꯁꯤꯖꯤꯟꯅꯅꯕ ꯄꯥꯎꯇꯥꯛ ꯄꯤꯈ꯭ꯔꯦ ꯍꯥꯏꯕ ꯄꯥꯎꯅ ꯍꯨꯌꯦꯟ ꯂꯥꯟꯄꯥꯎꯒꯤ ꯑꯅꯤꯁꯨꯕ ꯍꯦꯗꯂꯥꯏꯟ ꯇꯧꯔꯤ꯫ ꯐꯤꯁꯔꯤꯁ ꯗꯤꯄꯥꯔꯠꯃꯦꯟꯠꯅ ꯉꯥꯒꯤ ꯄꯣꯠꯊꯣꯛ ꯃꯔꯥꯡ ꯀꯥꯏꯅ ꯄꯨꯊꯣꯛꯄꯒꯤ ꯃꯇꯥꯡꯗ ꯐꯣꯡꯗꯣꯛꯈꯤꯕ ꯋꯥꯐꯝꯅ ꯃꯅꯤꯄꯨꯔ ꯃꯦꯜꯒꯤ ꯑꯍꯥꯟꯕ ꯍꯦꯗꯂꯥꯏꯟ ꯇꯧꯔꯤ꯫ ꯅꯤꯠ ꯄꯥꯁ ꯇꯧꯕꯗ ꯃꯅꯤꯄꯨꯔꯅ ꯆꯥꯗ 60.93 ꯄꯥꯁ ꯇꯧꯗꯨꯅ ꯑꯋꯥꯡ ꯅꯣꯡꯄꯣꯛ ꯂꯝꯗꯝꯗ ꯈ꯭ꯋꯥꯏꯗꯒꯤ ꯋꯥꯡꯕ ꯑꯣꯏꯔꯦ ꯍꯥꯏꯕ ꯄꯥꯎ ꯁꯉꯥꯏ ꯑꯦꯛꯁꯄ꯭ꯔꯦꯁ ꯏꯪꯂꯤꯁ ꯑꯦꯗꯤꯁꯟꯒꯤ ꯑꯅꯤꯁꯨꯕ ꯍꯦꯗꯂꯥꯏꯟ ꯇꯧꯔꯤ꯫ ꯕꯪꯒ꯭ꯂꯥꯗꯦꯁ ꯃꯆꯥꯁꯤꯡ ꯏꯟꯗꯤꯌꯥꯗ ꯂꯩꯁꯤꯟꯍꯟꯅꯕ ꯐꯣꯔꯦꯅꯔꯁꯤꯡꯅ ꯐꯟꯗꯤꯡ ꯇꯧꯔꯝꯕ ꯊꯦꯡꯅꯔꯦ ꯍꯥꯏꯕ ꯏꯟꯐꯣꯔꯁꯃꯦꯟꯠ ꯗꯥꯏꯔꯦꯛꯇꯣꯔꯦꯠꯀꯤ ꯋꯥꯐꯝꯅ ꯁꯅꯥ ꯂꯩꯕꯥꯛꯀꯤ ꯑꯅꯤꯁꯨꯕ ꯍꯦꯗꯂꯥꯏꯟ ꯇꯧꯔꯤ꯫ USAꯅ ꯀꯧꯅꯥꯒꯤ ꯂꯦꯞꯇꯣꯞ ꯕꯦꯒ, ꯁ꯭ꯔꯤꯂꯪꯀꯥꯅ ꯏꯝꯕ꯭ꯔꯣꯏꯗꯔꯤ ꯇꯧꯕ ꯀꯧꯅꯥꯒꯤ ꯕꯦꯒ ꯑꯣꯔꯗꯔ ꯇꯧꯔꯛꯂꯦ ꯍꯥꯏꯕ ꯄꯥꯎꯅ ꯄꯣꯛꯅꯐꯝꯒꯤ ꯑꯅꯤꯁꯨꯕ ꯍꯦꯗꯂꯥꯏꯟ ꯑꯣꯏꯔꯤ꯫ ꯁꯦꯅꯥꯄꯇꯤ ꯑꯦꯛꯁꯥꯏꯖꯅ ꯌꯨꯉꯧ ꯐꯥꯒꯠꯇꯨꯅ ꯃꯥꯡꯍꯟꯈꯤꯕꯒꯤ ꯄꯥꯎꯅ ꯍꯤꯜꯁ ꯍꯣꯔꯟꯕꯤꯜ ꯑꯦꯛꯁꯄ꯭ꯔꯦꯁꯇ ꯃꯔꯨꯑꯣꯏꯕ ꯄꯥꯎ ꯑꯣꯏꯅ ꯐꯣꯡꯂꯤ꯫ ꯅꯤꯇꯤ ꯑꯥꯌꯣꯒꯅ ꯐꯣꯡꯗꯣꯛꯄ ꯑꯍꯥꯟꯕ ꯏꯟꯚꯦꯁꯠꯃꯦꯟꯠ ꯐ꯭ꯔꯦꯟꯗꯂꯤꯅꯦꯁ ꯏꯟꯗꯦꯛꯁꯇ ꯑꯋꯥꯡ ꯅꯣꯡꯄꯣꯛ ꯔꯥꯖ꯭ꯌꯁꯤꯡꯒꯤ ꯃꯅꯨꯡꯗ ꯑꯁꯥꯝꯅ ꯑꯍꯥꯟꯕ ꯑꯣꯏꯔꯦ, ꯃꯦꯘꯥꯂꯌꯥ ꯑꯃꯁꯨꯡ ꯅꯥꯒꯥꯂꯦꯟꯗꯅ ꯐꯤꯕꯝ ꯐꯒꯠꯂꯛꯂꯤꯕ ꯔꯥꯖ꯭ꯌꯁꯤꯡ ꯑꯣꯏꯔꯦ ꯍꯥꯏꯕ ꯄꯥꯎꯅ ꯒꯥꯟꯐꯤꯌꯨ ꯃꯦꯜꯒꯤ ꯃꯔꯨꯑꯣꯏꯕ ꯄꯥꯎ ꯑꯣꯏꯅ ꯐꯣꯡꯂꯤ꯫ ꯑꯋꯥꯡ ꯅꯣꯡꯄꯣꯛ ꯔꯥꯖ꯭ꯌꯁꯤꯡꯗ ꯂꯥꯛꯂꯤꯕ ꯅꯨꯃꯤꯠ 7ꯅꯤ ꯂꯦꯞꯇꯅ ꯅꯣꯡ ꯆꯨꯒꯅꯤ ꯍꯥꯏꯕ ꯃꯦꯠ ꯗꯤꯄꯥꯔꯠꯃꯦꯟꯠꯅ ꯐꯣꯡꯗꯣꯛꯄ ꯋꯥꯐꯝꯅ ꯇꯃꯦꯡꯂꯣꯡ ꯇꯥꯏꯝꯁꯀꯤ ꯃꯔꯨꯑꯣꯏꯕ ꯄꯥꯎ ꯑꯣꯏꯅ ꯐꯣꯡꯂꯤ꯫ ꯀꯤꯔꯟ꯫ ꯊꯥꯒꯠꯆꯔꯤ ꯁꯥꯂꯤꯅꯤ꯫ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯗꯦꯡꯒꯤ ꯂꯥꯏꯅꯥ ꯁꯟꯗꯣꯛꯇ꯭ꯔꯤꯉꯩꯗ ꯆꯦꯛꯁꯤꯟ ꯊꯧꯔꯥꯡꯁꯤꯡ ꯂꯧꯈꯠꯇꯨꯅ ꯉꯥꯛꯊꯣꯛꯍꯧꯅꯕ ꯔꯥꯖ꯭ꯌꯄꯥꯜ ꯑꯖꯌ ꯀꯨꯃꯥꯔ ꯚꯜꯂꯥꯅ ꯑꯥꯄꯤꯜ ꯇꯧꯔꯤ꯫ ꯃꯨꯈ꯭ꯌ ꯃꯟꯇ꯭ꯔꯤ ꯌꯨꯝꯅꯥꯝ ꯈꯦꯝꯆꯥꯟꯅ ꯁꯚꯥꯄꯇꯤ ꯑꯣꯏꯗꯨꯅ ꯑꯦꯒ꯭ꯔꯤꯀꯜꯆꯔ ꯑꯃꯁꯨꯡ ꯍꯣꯔꯇꯤꯀꯜꯆꯔ ꯑꯦꯟ ꯁꯣꯏꯜ ꯀꯟꯖꯔꯚꯦꯁꯟ ꯗꯤꯄꯥꯔꯠꯃꯦꯟꯠꯁꯤꯡꯒꯤ ꯊꯕꯛ ꯊꯧꯔꯝꯁꯤꯡ ꯍꯟꯅ ꯌꯦꯡꯁꯤꯟꯈ꯭ꯔꯦ ꯑꯃꯁꯨꯡ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯍꯔꯤꯌꯥꯅꯥ, ꯄꯟꯖꯥꯕ ꯑꯃꯁꯨꯡ ꯆꯥꯟꯗꯤꯒꯔꯗ ꯄ꯭ꯔꯣꯖꯦꯛ ꯀꯌꯥ ꯁꯪꯒꯥꯈ꯭ꯔꯦ, ꯈꯔꯒꯤꯅ ꯎꯔꯦꯞ ꯎꯌꯨꯡ ꯇꯝꯈ꯭ꯔꯦ꯫